ꯅꯨꯡꯁꯤ ꯍꯥꯏꯕꯗꯣ ꯑꯦꯄ꯭ꯔꯤꯜ ꯐꯨꯜꯅꯦ ꯑꯦꯄ꯭ꯔꯤꯜ ꯐꯨꯜ ꯑꯦꯄ꯭ꯔꯤꯜ ꯐꯨꯜ ꯑꯦꯄ꯭ꯔꯤꯜ ꯐꯨꯜꯅꯦ ꯑꯦꯄ꯭ꯔꯤꯜ ꯐꯨꯜ ꯌꯥꯝ ꯈꯟꯖꯅ ꯃꯥꯅ ꯚꯥꯏ ꯈꯜꯂꯨꯅꯨ ꯀꯩꯗꯧꯒꯦ ꯑꯁ ꯌꯥꯝ ꯈꯜꯂꯦ ꯃꯥꯁꯤ ꯚꯥꯏ ꯀꯩꯁꯥꯝꯊꯣꯡꯒꯤ ꯃꯖꯥꯔꯣꯅ ꯌꯥꯗ꯭ꯔꯁꯨ ꯁꯦ ꯅꯒꯥꯏꯔꯣꯝꯒꯤ ꯂꯒꯥꯎꯅ ꯌꯥꯅꯣꯏ ꯆꯠꯂꯣ ꯅꯪ ꯑꯐꯥꯎꯕ ꯗꯣꯛꯇꯔ ꯑꯃꯗꯤ ꯑꯣꯏꯔꯧꯀꯣ ꯃꯅꯤꯄꯨꯔꯗ ꯂꯩꯕ ꯃꯤꯄꯨꯝ ꯈꯨꯗꯤꯡꯃꯛꯅ ꯁꯣꯟꯅꯍꯜꯂꯣ ꯁꯤ ꯑꯩꯅ ꯅꯪꯒꯤ ꯅꯐꯝꯗ ꯅꯨꯡꯁꯤꯌꯦꯅ ꯍꯥꯏꯈꯤꯕꯗꯣ ꯅꯨꯡꯉꯥꯏꯕ ꯏꯄꯥꯛꯇ ꯇꯥꯎꯔꯤꯉꯩ ꯁꯩꯔꯦꯡ ꯏꯒꯦ ꯈꯜꯂꯤꯉꯩꯗ ꯑꯦꯄ꯭ꯔꯤꯜ ꯐꯨꯜꯅꯦ ꯍꯥꯏꯕꯁꯦ ꯈꯪꯍꯧꯗ꯭ꯔ ꯃꯥꯜꯂꯦ ꯑꯩꯕꯨ ꯅꯨꯡꯁꯤ ꯍꯥꯏꯕꯗꯣ ꯑꯦꯄ꯭ꯔꯤꯜ ꯐꯨꯜꯅꯦ ꯑꯦꯄ꯭ꯔꯤꯜ ꯐꯨꯜ ꯑꯦꯄ꯭ꯔꯤꯜ ꯐꯨꯜꯅꯦ ꯑꯦꯄ꯭ꯔꯤꯜ ꯐꯨꯜꯅꯦ ꯑꯦꯄ꯭ꯔꯤꯜ ꯐꯨꯜ Kaya na iso ba? Kaya na iso ba? Kayo ba? Lugo yung lugo, idagdag kita ba?